ꯃꯌꯥꯝ꯫ ꯉꯁꯤꯗꯤ ꯒꯨꯗ ꯃꯣꯔꯅꯤꯡꯗꯒꯤ ꯍꯧꯗ꯭ꯔꯦ, ꯍꯧꯖꯤꯛꯁꯦ ꯄꯨꯡꯁꯨ ꯊꯦꯡꯉꯦ, ꯅꯨꯡꯗꯥꯡ ꯑꯣꯏꯔꯦꯀꯣ꯫ ꯉꯁꯤꯁꯦ ꯑꯩꯁꯦ ꯉꯁꯤꯗꯒꯤ ꯁꯥꯟꯅꯕꯁꯨ ꯍꯧꯔꯦ꯫ ꯑꯗꯣ ꯉꯁꯤꯁꯦ ꯑꯌꯨꯛꯇ ꯊꯕꯛ ꯏꯪꯈꯥꯡ ꯈꯔꯁꯨ ꯆꯠꯂꯨꯗꯅ ꯑꯩꯁꯦ ꯑꯌꯨꯛꯇꯒꯤ ꯚꯤꯗꯤꯑꯣꯁꯦ ꯅꯝꯕ ꯍꯧꯕ ꯉꯝꯍꯧꯗ꯭ꯔꯦ꯫ ꯑꯗꯣ ꯉꯁꯤꯁꯦ ꯑꯩꯈꯣꯏꯒꯤꯁꯦ ꯆꯥꯛ ꯊꯣꯡꯕ ꯀꯅꯥꯝ ꯌꯥꯅꯗ꯭ꯔꯦꯕ꯫ ꯑꯩꯈꯣꯏ ꯇꯥꯁꯨ ꯌꯥꯗ꯭ꯔꯦ, ꯑꯗꯒꯤ ꯁꯪꯒꯤꯇꯥꯁꯨ ꯆꯥꯛ ꯊꯣꯡꯕ ꯌꯥꯗ꯭ꯔꯦ꯫ ꯑꯗꯣ ꯑꯩꯁꯨ ꯈꯪꯍꯧꯗ꯭ꯔꯕꯅꯤꯅ ꯑꯩꯁꯨ ꯁꯥꯟꯅꯕ ꯆꯠꯂꯨꯔꯦ꯫ ꯑꯗꯨꯗ ꯉꯁꯤ ꯆꯥꯛ ꯊꯣꯡ ꯌꯥꯗꯕꯗꯨꯗ ꯑꯩꯈꯣꯏꯒꯤ ꯔꯤꯀꯥꯔꯗꯣꯅ ꯉꯁꯤꯗꯤ ꯆꯥꯛ ꯊꯣꯡꯗꯅ ꯂꯩꯔꯝꯃꯦ꯫ ꯆꯥꯁꯦ ꯆꯥꯎꯔꯕꯅꯤꯅ ꯃꯥꯅ ꯑꯩꯈꯣꯏꯒꯤ ꯆꯥꯛ ꯊꯣꯡꯕꯤ ꯈꯣꯠꯄꯤ ꯏꯟꯁꯥꯡꯒꯁꯦ ꯃꯥꯅ ꯊꯣꯡꯕ ꯍꯩꯔꯦ꯫ ꯃꯃꯥꯅ ꯇꯥꯛꯑ ꯃꯥꯅ ꯊꯣꯡ ꯂꯩꯔꯝꯃꯦ ꯉꯁꯤꯗꯤ꯫ ꯑꯩꯁꯦ ꯅꯨꯡꯁꯤꯗꯅ ꯁꯨꯝ ꯀꯥꯞꯄꯛꯏꯖꯥꯠꯅꯤ꯫ ꯆꯥ ꯊꯣꯡꯇꯣ꯫ ꯉꯥꯛꯁꯪꯒ ꯉꯥꯡꯉꯦ ꯃꯥꯏ ꯆꯥꯛ꯫ ꯑꯂꯨꯅꯦ, ꯈꯥꯃꯦꯟ ꯑꯁꯤꯟꯕꯅꯦ, ꯑꯗꯨꯒ ꯉꯥ ꯔꯧ ꯑꯌꯥꯏꯕ ꯈꯔ ꯂꯩꯕꯅꯦ, ꯑꯗꯨꯒ ꯇꯧꯔ ꯊꯣꯡꯉꯦꯅ ꯃꯥꯅ ꯇꯧꯔ ꯊꯣꯡ ꯂꯩꯔꯝꯃꯦ꯫ ꯆꯥꯛ ꯆꯥꯎꯔꯛꯄꯁꯤ ꯀꯥꯟꯅꯔꯦ꯫ ꯆꯥꯛꯒꯨꯕꯤꯅ ꯁꯣꯝꯗ ꯋꯥꯎ ꯋꯥꯎ ꯇꯧ ꯂꯩꯔꯦꯁꯦ꯫ ꯆꯥꯛꯒꯨꯕꯤ, ꯍꯥꯏ ꯑꯝ ꯇꯧꯁꯜꯂꯨꯁꯦ꯫ ꯁꯣꯝꯗ ꯌꯦꯡꯉꯣ, ꯁꯣꯝꯗ, ꯍꯥꯏ, ꯁꯣꯝꯗ꯫ ꯁꯤꯗ ꯍꯥꯏ꯫ ꯍꯥꯏ ꯇꯧꯗ꯭ꯔꯗꯤ ꯑꯩ ꯄꯝꯃꯣꯏ꯫ ꯍꯥꯏ ꯇꯧꯈ꯭ꯔꯣ, ꯍꯥꯏ ꯇꯧꯈ꯭ꯔꯣ꯫ ꯍꯥꯏ ꯇꯧꯔꯣ꯫ ꯍꯥꯏ ꯇꯧꯈ꯭ꯔꯣ, ꯕꯕꯥ ꯄꯝꯅꯕ꯫ ꯀꯩꯗꯧꯔꯒꯦ, ꯀꯩꯗꯧꯔꯒꯦ? ꯕꯕꯥ ꯄꯝꯃꯣ ꯍꯥꯏꯕ꯭ꯔꯣ? ꯕꯕꯥ ꯄꯝꯃꯣ ꯍꯥꯏꯕ꯭ꯔꯣ? ꯑꯩ ꯆꯠꯂꯒꯦ꯫ ꯑꯩ ꯆꯠꯂꯒꯦ ꯑꯗꯨꯗꯤ꯫ ꯍꯥꯏ ꯇꯧꯔꯣ ꯑꯗꯨꯗꯤ꯫ ꯍꯥꯏ ꯇꯧꯔꯣ꯫ ꯇꯧꯈ꯭ꯔꯣ꯫ ꯍꯥꯏ ꯇꯧꯔꯣ꯫ ꯍꯥꯏ꯫ ꯂꯥ, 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 ꯂꯥ꯫ ꯁꯤꯅ ꯑꯩ ꯂꯥꯛꯑꯒ ꯃꯥꯅ ꯄꯝꯕꯁꯤꯗꯤ ꯃꯥꯅ ꯉꯥꯏꯗꯣꯏꯁꯦ꯫ ꯑꯩꯅ ꯄꯝꯕꯁꯤꯗꯤ ꯃꯥꯅ ꯌꯥꯝ ꯅꯨꯡꯉꯥꯏ꯫ ꯑꯩꯁꯨ ꯑꯌꯨꯛꯀꯤ ꯆꯥꯒꯦ ꯑꯝꯇ ꯆꯤꯛꯀꯦ꯫ ꯑꯁ, ꯏꯪ ꯏꯪ ꯂꯥꯎꯕꯗꯣ꯫ ꯋꯥ! ꯑꯋꯥꯊꯕꯤꯁꯦ ꯍꯥꯎꯋꯦꯗ꯫ ꯑꯗꯨ ꯆꯥ ꯊꯣꯛꯀꯦ ꯇꯪꯈꯥꯏ ꯑꯃ꯫ ꯍꯥ? ꯍꯌꯦꯡ ꯂꯩꯔꯛꯑꯒꯦ꯫ ꯆꯥꯛ ꯆꯥꯔꯣꯏꯗ꯭ꯔꯣ? ꯆꯥꯅꯤ꯫ ꯑꯗꯨꯏꯁꯨ ꯉꯥꯏꯍꯥꯛꯇꯪ ꯁꯨꯝ ꯏꯪꯊꯅꯕ꯫ ꯉꯁꯤꯗꯤ ꯏꯆꯥꯅ ꯊꯣꯡꯕ ꯆꯥꯛꯁꯦ ꯆꯥꯊꯔꯒꯦ꯫ ꯍꯥꯎꯕ꯭ꯔꯥ ꯍꯥꯎꯇꯕ꯭ꯔꯥ ꯃꯌꯥꯝꯗ ꯆꯥꯔꯒ ꯇꯦꯁ ꯇꯧꯔꯒ ꯍꯥꯏꯖꯔꯒꯦ꯫ ꯍꯥꯎꯗꯤ ꯍꯥꯎꯔꯦ꯫ ꯑꯩꯈꯣꯏ ꯏꯆꯥ ꯆꯥꯛ ꯊꯣꯡꯕ ꯍꯩꯔꯦ꯫ ꯗꯗꯥ ꯆꯥꯛ ꯊꯣꯡꯕ ꯍꯩꯈ꯭ꯔꯦ ꯃꯆꯥ꯫ ꯀꯩꯗꯧꯔꯒꯦ? ꯀꯅꯥꯅꯣ ꯏꯆꯥ? ꯀꯅꯥꯅꯣ ꯏꯆꯥ? ꯀꯅꯥꯅꯣ? ꯆꯠꯂꯣ꯫ ꯏꯁ, ꯀꯅꯥꯅꯣ? ꯆꯠꯂꯣ꯫ ꯀꯅꯥ? ꯑꯩꯗꯤ ꯉꯁꯤ ꯌꯥꯝ ꯀꯨꯏꯔꯕꯩ ꯃꯇꯨꯡꯗ ꯁꯥꯟꯅꯕꯅꯦꯕ꯫ ꯏꯁꯥꯁꯦ, ꯄꯨꯛꯀꯁꯦ ꯌꯥꯗ꯭ꯔꯦ, ꯊꯣꯟꯒꯠꯂꯛꯑꯦꯅꯀꯣ꯫ ꯅꯍꯥꯟꯈꯩ ꯀꯨꯏꯅ ꯁꯥꯟꯅꯔꯨꯗ꯭ꯔ ꯁꯥꯟꯅꯕꯗ ꯍꯛꯆꯥꯡꯁꯦ ꯄꯨꯔꯥ ꯆꯣꯛꯊꯕꯩ ꯇꯥꯏꯞ ꯇꯧꯕ ꯋꯥꯅꯤ꯫ ꯍꯌꯦꯡ ꯅꯣꯡ ꯅꯤꯅꯤ ꯁꯥꯟꯅꯔꯕꯨꯗꯤ ꯐꯔꯛꯑꯅꯦꯕ꯫ ꯑꯗꯣ ꯅꯍꯥꯟꯈꯩ ꯀꯨꯏꯅ ꯁꯥꯟꯅꯔꯨꯗ꯭ꯔ ꯁꯥꯟꯅꯕꯗꯣ, ꯑꯗꯣ ꯏꯁꯥꯁꯦ ꯄꯨꯔꯥ ꯆꯣꯛꯊꯈꯤꯕꯩ ꯇꯥꯏꯞ ꯇꯧꯔꯦꯕ꯫ ꯑꯩꯈꯣꯏ ꯑꯈꯨꯕꯤꯁꯦ ꯉꯁꯤꯗꯤ ꯏꯔꯨꯁꯨ ꯂꯨꯖꯍꯧꯗ꯭ꯔꯦ, ꯑꯗꯨꯒ ꯃꯁꯥꯁꯦ ꯆꯅꯞ ꯆꯅꯞ ꯂꯥꯎꯔꯦꯕ꯫ ꯑꯗꯨꯅ ꯃꯥꯁꯦ ꯑꯝꯇ ꯐꯨꯔꯤꯠ ꯐꯤꯔꯣꯜꯁꯦ ꯁꯤꯟꯗꯣꯛꯄꯤꯁꯦꯅ ꯃꯃꯥꯅ ꯇꯧꯕꯁꯦ ꯌꯦꯡꯁꯤ꯫ ꯆꯥ, ꯀꯩꯒꯤ ꯊꯥꯗꯔꯤꯅꯣ ꯑꯗꯨꯕꯣ? ꯇꯥ, ꯇꯥ, ꯇꯥ꯫ ꯇꯥꯏꯌꯦ, ꯇꯥꯏꯌꯦ꯫ ꯁꯦ, ꯇꯥꯔꯕꯣ, ꯇꯥꯔꯕꯣ? ꯑꯁꯤꯗꯤ ꯑꯁꯨꯕꯅꯦ꯫ ꯇꯥ, ꯃꯥ, ꯇꯥ, ꯇꯥ꯫ ꯑꯦꯊꯤ, ꯑꯦꯊꯤ꯫ ꯃꯥꯗꯤ ꯃꯈꯣꯡ ꯀ ꯆꯦꯜꯂꯦ, ꯆꯦꯜꯂꯦ꯫ ꯌꯥꯝ ꯍꯩꯔꯦ, ꯆꯠꯁꯦ, ꯆꯠꯁꯦ, ꯌꯥꯝ ꯍꯩꯔꯦ꯫ ꯑꯌꯥ꯫ ꯑꯗꯨꯁꯨ ꯀꯦꯃꯦꯔꯥ ꯊꯥꯔꯤꯉꯩꯗꯅꯦ ꯇꯧꯔꯛꯏꯗꯣ꯫ ꯑꯗꯨ ꯇꯞꯅ ꯆꯠꯄ ꯌꯥꯗ꯭ꯔꯣ? ꯃꯥꯁꯤ ꯆꯣꯡꯊꯔꯤꯁꯤ ꯀꯔꯤꯒꯤꯅꯣꯕ? ꯉꯁꯥꯏꯒꯤ ꯐꯥꯔꯁ ꯁ꯭ꯇꯦꯞ, ꯐꯥꯔꯁ ꯁ꯭ꯇꯦꯞ꯫ ꯌꯥꯝ ꯍꯩꯔꯦ, ꯆꯠꯁꯦ, ꯆꯠꯁꯦ, ꯌꯥꯝ ꯍꯩꯔꯦ꯫ ꯃꯥꯁꯦ ꯂꯦꯞꯄꯕꯨ ꯐꯖꯅ ꯀꯩꯅꯣ ꯇꯧꯗꯕꯅꯦꯕ꯫ ꯑꯗꯨ ꯃꯥꯁꯦ ꯆꯠꯄꯁꯦ ꯀꯣꯡ ꯆꯠꯁꯜꯂꯦꯕ꯫ ꯆꯣꯡꯁꯤꯜꯂꯤꯅꯦꯕ꯫ ꯆꯥ! ꯆꯥꯁꯦ ꯌꯥꯝ ꯍꯩꯔꯦ꯫ ꯆꯥ! ꯆꯥ, ꯍꯧꯒꯠꯂꯣ, ꯍꯧꯒꯠꯂꯣ꯫ ꯑꯦ, ꯁꯤ꯫ ꯑꯦ, ꯁꯤ꯫ ꯁꯦ, ꯁ꯭ꯇꯦꯟ ꯑꯞ꯫ ꯁꯦ꯫ ꯍꯧꯒꯠꯂꯣ, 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 ꯍꯧꯒꯠꯂꯣ꯫ ꯁꯦ, ꯍꯧꯒꯠꯂꯣ꯫ ꯍꯧꯒꯠꯂꯣ, ꯂꯥꯎ꯫ ꯍꯧꯒꯠꯂꯣ, ꯂꯥꯎ꯫ ꯍꯧꯒꯠꯂꯣ꯫ ꯍꯧꯒꯠꯂꯣ꯫ ꯐꯃꯨꯡꯁꯤꯗ ꯇꯧꯕ ꯂꯦꯞꯄꯁꯦ ꯈꯔꯗꯤ ꯈꯔ ꯈꯔ ꯍꯥꯏꯕꯀꯣ꯫ ꯑꯌꯥ! ꯍꯧꯒꯠꯂꯣ, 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 ꯆꯥ, ꯍꯧꯒꯠꯂꯣ꯫ ꯃꯈꯥꯗ ꯆꯠꯍꯜꯂꯕꯗꯤ ꯃꯥ ꯍꯩꯔꯗꯧꯅꯤ꯫ ꯊꯛꯇꯣꯛꯈ꯭ꯔꯗꯤ ꯌꯥꯔꯣꯏꯗ꯫ ꯑꯦ, ꯆꯠꯂꯦ, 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 ꯏꯃꯥ, ꯆꯠꯂꯦ, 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 ꯆꯠꯂꯦ꯫ ꯌꯥꯝ ꯁꯥꯡꯅ ꯆꯠꯂꯦ꯫ ꯁꯣꯝꯗ ꯌꯩꯁꯅꯤ꯫ ꯆꯠꯂꯦ, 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 ꯆꯠꯂꯦ꯫ ꯃꯊꯛꯇꯗꯤ ꯌꯥꯝ ꯐꯖꯅ ꯀꯩꯅꯣ ꯇꯧꯋꯦꯕꯀꯣ, ꯃꯈꯣꯡꯁꯦ, ꯃꯥꯏ ꯈꯣꯡꯒ꯭ꯔꯥꯎ ꯃꯅꯤꯡꯗ ꯆꯤꯡꯈꯠꯄꯤꯌꯨꯅꯦ꯫ ꯑꯝꯇꯪ ꯇ꯭ꯔꯥꯏ ꯇꯧꯍꯟꯒꯦ꯫ ꯑꯩꯈꯣꯏ ꯅꯍꯥꯟꯈꯩ ꯃꯈꯥꯗ ꯁꯨꯡꯊꯥ ꯊꯥꯗꯣꯛꯇꯕꯅꯦꯕ꯫ ꯑꯩꯈꯣꯏ ꯁꯤꯗꯗꯤ ꯏꯪꯕꯅꯤꯅ ꯍꯧꯖꯤꯛ ꯃꯥꯁꯦ ꯏꯪꯉꯒ ꯑꯃꯨꯛ ꯑꯗꯨꯒꯤ ꯅꯥꯔꯒ ꯍꯧꯖꯤꯛ ꯗꯣꯛꯇꯔꯗ ꯍꯥꯏꯔꯦ ꯄꯨꯕ ꯌꯥꯗꯦꯗꯅꯀꯣ꯫ ꯑꯗꯨꯅ ꯃꯥꯁꯦ ꯑꯝꯇꯪ ꯆꯠꯍꯜꯂꯛꯀꯦ꯫ ꯁꯦ, ꯁ꯭ꯋꯥꯏꯗꯒꯤ, ꯁꯣꯝꯗ, ꯑꯁꯣꯝꯗ ꯂꯩꯌꯨ, ꯁꯣꯝꯗ ꯑꯣꯟꯁꯤꯜꯂꯛꯑꯣ꯫ ꯁꯥꯏꯗꯇ ꯂꯩꯌꯨ, ꯇꯥꯅ꯫ ꯅꯪ ꯉꯥꯡꯅꯕ ꯁꯥꯏꯗꯇ ꯂꯩꯌꯨꯕ꯫ ꯊꯥꯗꯣꯛꯀꯦ꯫ ꯇꯞꯅ, ꯇꯞꯅ ꯊꯣꯡꯉꯗꯤ ꯌꯥꯔꯣꯏ, ꯇꯨꯁꯟꯒꯅꯤ꯫ ꯀꯩꯅꯣ ꯅꯪ ꯄꯥꯏꯗꯨꯕꯨ, ꯔꯤꯀꯥꯔꯗꯣ? ꯑꯦ, ꯇꯨꯅꯤ, ꯇꯨꯅꯤ꯫ ꯀꯤꯖꯩꯌꯦ꯫ ꯍꯧꯒꯠꯂꯣ, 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 ꯍꯧꯒꯠꯂꯣ꯫ ꯃꯈꯥꯗ ꯊꯥꯗꯣꯛꯄ ꯇꯧꯏꯁꯦ꯫ ꯍꯧꯒꯠꯂꯣ꯫ ꯇꯣ, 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 ꯌꯥꯔꯦ, ꯇꯣ꯫ ꯁꯥꯎꯔꯤꯁꯦ ꯃꯈꯥ ꯆꯩ ꯌꯩꯁꯟꯅꯤꯌꯦ꯫ ꯌꯩꯁꯟꯅꯤꯕ ꯅꯪ ꯍꯩꯔꯣꯏꯕ꯫ ꯁꯥꯎ, ꯁꯥꯎ꯫ ꯄꯥꯏꯌꯨ, ꯆꯥꯊꯣꯏ, ꯆꯥꯊꯣꯏ ꯃꯗꯨ ꯆꯣꯡꯊꯔꯛꯀꯅꯤ꯫ ꯁꯣꯁꯤ ꯀꯅꯥꯏ ꯁꯣꯅꯣ? ꯑꯩꯒꯤ ꯔꯨꯝꯒꯤ꯫ ꯇꯥꯔꯛꯀꯅꯤ, ꯁꯣ ꯂꯥꯏꯔꯦ ꯅꯪꯗꯒꯤ꯫ ꯈꯣꯡꯒ꯭ꯔꯥꯎꯁꯨ ꯃꯊꯨꯟ ꯃꯄꯥꯗ ꯑꯃ ꯁꯦꯒꯥꯏꯔꯦ ꯇꯧꯔꯤꯁꯦ꯫ ꯇꯥꯔꯛꯀꯅꯤꯕ꯫ ꯉꯥꯛꯇꯪ ꯃꯥꯅ ꯁꯤꯗꯩꯗ ꯀꯨꯝꯊꯔꯛꯇꯣꯏ ꯇꯧꯔꯤꯁꯦ ꯌꯦꯡꯉꯣ꯫ ꯍꯦ ꯃꯆꯥ! ꯃꯆꯥ! ꯅꯪ ꯃꯈꯥꯗ ꯀꯨꯜꯂꯒ ꯆꯠꯄꯗꯤ ꯌꯥꯔꯣꯏ ꯍꯧꯖꯤꯛ꯫ ꯍꯔꯥꯎꯔꯤꯕ꯫ ꯂꯥꯎ, ꯂꯥꯎ, ꯂꯥꯎ꯫ ꯂꯥꯛꯑꯦ, ꯂꯥꯛꯑꯦ, ꯗꯗꯥꯒ ꯆꯠꯂꯦ, ꯃꯆꯥꯒ ꯆꯠꯂꯦ, ꯗꯗꯥꯒ ꯆꯠꯂꯦ꯫ ꯗꯗꯥꯒ ꯆꯠꯂꯦ, ꯆꯠꯁꯦ꯫ ꯉꯁꯤꯗꯤ ꯃꯌꯥꯝꯒꯤ ꯃꯃꯥꯡꯗ ꯑꯩꯈꯣꯏ ꯃꯅꯤꯄꯨꯔꯗ ꯍꯧꯖꯤꯛ ꯌꯥꯝ ꯇꯠꯇꯅ ꯇꯥꯔꯛꯏꯕꯀꯣ, ꯇꯥꯍꯩꯗ꯭ꯔꯕ ꯑꯃꯗꯤ ꯎꯍꯩꯗ꯭ꯔꯕ ꯊꯧꯗꯣꯛ ꯃꯌꯥꯝ ꯑꯃ ꯊꯣꯛꯀꯠꯂꯛꯏꯁꯦ, ꯁꯤꯒꯤ ꯃꯇꯥꯡꯗ ꯊꯝꯖꯒꯗꯧꯔꯤꯕ ꯃꯌꯥꯝꯒꯤ ꯃꯐꯝꯗ ꯑꯩꯅ ꯉꯁꯤ ꯍꯥꯏꯖꯒꯗꯧꯔꯤꯕ ꯇꯣꯄꯤꯛ ꯑꯁꯤ ꯍꯧꯖꯤꯛ ꯃꯅꯤꯄꯨꯔꯗ ꯇꯧꯔꯤꯕ, ꯊꯣꯛꯂꯛꯏꯕ ꯅꯣꯡꯃ ꯅꯣꯡꯃꯒꯤ ꯍꯦꯟꯒꯠꯂꯛꯏꯕ ꯀ꯭ꯔꯥꯏꯝꯒꯤ ꯔꯦꯠꯀꯣ, ꯑꯗꯒꯤ ꯅꯨꯄꯤ ꯑꯣꯏꯕꯤꯒꯤ ꯄꯨꯟꯁꯤꯕꯨ ꯀꯩꯁꯨ ꯂꯩꯇꯅ ꯃꯥꯡꯍꯜꯂꯤꯕ, ꯔꯦꯞ ꯇꯧꯕꯤꯔꯝꯕ, ꯔꯦꯞ ꯇꯧꯔꯒ ꯍꯨꯟꯗꯣꯛꯑꯝꯃꯦ, ꯁꯤꯔꯝꯃꯦ, ꯑꯗꯨ ꯇꯧꯔꯝꯃꯦ, ꯑꯗꯥ ꯇꯧꯔꯝꯃꯦꯅ ꯇꯧꯔꯤꯕ ꯃꯌꯥꯝꯁꯦ, ꯁꯤꯒꯤ ꯃꯇꯥꯡꯗ ꯑꯩꯒꯤ ꯃꯣꯠ, ꯑꯩꯒꯤ ꯑꯣꯄꯤꯅꯤꯌꯟ ꯈꯔ ꯊꯝꯖꯒꯦꯅ ꯚꯤꯗꯤꯑꯣꯁꯦ ꯁꯦꯝꯖꯕꯅꯦ꯫ ꯑꯗ ꯇꯧꯔꯤꯕ ꯃꯌꯥꯝꯁꯦ ꯑꯩꯒꯤ ꯑꯣꯏꯅꯗꯤ ꯑꯩꯅ ꯈꯟꯖꯕꯗꯤꯀꯣ, ꯐꯥꯔꯁ ꯀꯗꯥꯏꯗꯒꯤ ꯍꯧꯔꯛꯄꯅꯣ ꯍꯥꯏꯔꯒꯗꯤ ꯃꯥꯏ ꯃꯥꯏ ꯐꯦꯃꯤꯂꯤꯗꯒꯤ ꯍꯧꯔꯛꯄꯅꯦꯕ꯫ ꯑꯉꯥꯡ ꯑꯁꯦ ꯕ꯭ꯔꯣꯠ ꯑꯞ ꯇꯧꯕ ꯃꯇꯝꯗꯒꯤ ꯍꯥꯟꯅ ꯍꯧꯔꯕꯅꯦꯕ ꯁꯨꯝꯕ ꯃꯌꯥꯝꯁꯦ꯫ ꯑꯩꯈꯣꯏꯅ ꯉꯁꯤ ꯏꯆꯥꯁꯤ, ꯁ꯭ꯄꯦꯁꯦꯜꯂꯤ ꯅꯨꯄꯥ ꯃꯆꯥꯁꯤꯡꯁꯦꯀꯣ, ꯑꯩꯅ ꯑꯩꯒꯤ ꯏꯆꯥ ꯅꯨꯄꯥꯁꯤ ꯌꯣꯛꯄ ꯃꯇꯝꯁꯤꯗ, ꯍꯧꯖꯤꯛ ꯃꯥꯁꯦ ꯆꯥꯎꯈꯠꯂꯛꯄ, ꯃꯥꯅ ꯆꯥꯎꯅꯕ ꯄꯤꯛꯏꯉꯩꯗꯒꯤ ꯌꯣꯛꯈꯠꯂꯛꯄ ꯃꯇꯝꯁꯤꯗ, ꯃꯥꯁꯦ ꯑꯉꯥꯡ ꯑꯣꯏꯔꯤꯉꯩ ꯃꯇꯝꯗꯒꯤ ꯑꯩꯈꯣꯏꯅ ꯇꯝꯕꯤꯔꯛꯄ ꯃꯇꯝꯁꯤꯗ, ꯅꯨꯄꯤꯁꯦ ꯌꯥꯝꯅ ꯇꯨꯃꯤꯠ ꯀꯥꯡꯒꯤ ꯇꯥꯏꯞꯇ ꯇꯧꯔꯒ ꯂꯣꯏꯅꯔꯛꯄ ꯏꯃꯨꯡꯗꯒꯤ ꯊꯣꯛꯂꯛꯄ ꯑꯉꯥꯡꯁꯦ ꯁꯨꯝꯕꯅ ꯑꯣꯏꯅꯤ ꯑꯌꯥꯝꯕꯅꯀꯣ꯫ ꯃꯣꯏꯒꯤ ꯃꯥꯏꯟꯁꯦꯠꯁꯤꯗ ꯂꯩꯈ꯭ꯔꯦꯕ, "ꯑꯁ, ꯅꯨꯄꯤ ꯍꯥꯏꯕꯁꯤꯗꯤ ꯑꯗꯨꯅꯤ, ꯅꯨꯄꯤ ꯍꯥꯏꯕꯁꯤꯗꯤ ꯑꯁ ꯑꯩꯅ ꯑꯗꯨ ꯇꯧꯗꯗꯤ ꯌꯥꯗꯦ, ꯁꯤ ꯆꯥꯃꯤꯟꯅꯕ ꯌꯥꯗꯦ, ꯁꯝꯅꯕ ꯌꯥꯗꯦ, ꯁꯣꯛꯅꯕ ꯌꯥꯗꯦ", ꯑꯗꯨꯃꯥꯏꯅ ꯇꯧꯔꯒ ꯊꯣꯛꯂꯛꯄ ꯏꯃꯨꯡꯗꯒꯤ ꯊꯣꯛꯂꯛꯄ ꯑꯉꯥꯡꯁꯤꯡꯁꯦ, ꯁꯤꯒꯤ ꯃꯀꯣꯛꯁꯤꯗ ꯃꯣꯏ ꯃꯥꯏꯟꯁꯦꯠꯁꯦ ꯇꯣꯡꯉꯥꯜꯂꯦ ꯍꯥꯏꯇꯥꯔꯦ꯫ ꯅꯨꯄꯤꯒ ꯇꯣꯠꯅ ꯇꯤꯟꯅꯔꯒ, ꯍꯥꯏꯕꯗꯤ ꯇꯤꯟꯅꯔꯒ ꯂꯥꯛꯇꯕꯁꯤꯡꯁꯦ, ꯁꯨꯝꯕꯁꯤꯅꯁꯨ ꯃꯣꯏ ꯃꯀꯣꯛꯁꯤꯗ ꯑꯗꯨꯒꯨꯝꯕꯒꯤ ꯀꯩꯅꯣ ꯑꯃ ꯁꯨꯝ ꯂꯩꯈ꯭ꯔꯦꯕꯀꯣ꯫ ꯍꯥꯏꯕꯗꯤ ꯅꯨꯄꯤꯁꯦ ꯌꯥꯝꯅ ꯍꯟꯊꯕ, ꯌꯥꯝ ꯀꯩꯅꯣ ꯇꯧꯕ ꯀꯩꯅꯣ ꯑꯃꯒꯤ ꯇꯥꯏꯞꯇ, ꯇꯤꯟ ꯀꯥꯡꯒꯤ ꯇꯥꯏꯞꯇ ꯍꯥꯏꯁꯤꯅꯦ꯫ ꯑꯩꯅ ꯍꯦꯛ ꯍꯥꯠꯇꯣꯛꯅꯤꯡꯕ ꯃꯇꯝꯗ ꯀꯥꯡꯒꯤ ꯇꯥꯏꯞꯇ ꯈꯨꯄꯥꯛ ꯍꯥꯠꯄ ꯌꯥꯕ, "ꯑꯦ, ꯃꯁꯤꯗꯤ ꯀꯥꯟꯗꯦ, ꯀꯩꯅꯣ ꯇꯧꯔꯒꯦ" ꯍꯥꯏꯔ ꯍꯦꯛ ꯂꯪꯊꯣꯛꯈꯤ ꯌꯥꯕ, ꯑꯗꯨꯒꯤ ꯇꯥꯏꯞꯇ ꯃꯣꯏꯅ ꯎꯈ꯭ꯔꯦꯀꯣ꯫ ꯑꯗꯨꯅꯅꯦ, ꯑꯗꯨꯅ ꯁꯨꯃꯥꯏꯅ ꯉꯁꯤ ꯁꯤ ꯊꯣꯛꯂꯛꯏ ꯃꯌꯥꯝꯁꯦ, ꯏꯍꯥꯟ ꯍꯥꯟꯕꯗꯤ ꯐꯥꯔꯁ ꯄ꯭ꯔꯥꯏꯌꯣꯔꯤꯇꯤꯁꯦ ꯐꯦꯃꯤꯂꯤꯅꯤꯀꯣ꯫ ꯐꯦꯃꯤꯂꯤꯁꯤꯅ ꯑꯩꯅ ꯑꯩꯒꯤ ꯏꯆꯥꯁꯤ ꯌꯣꯛꯄ ꯃꯇꯝꯗ, ꯑꯩ ꯏꯆꯥꯁꯤ ꯌꯣꯛꯈꯠꯂꯛꯄ ꯃꯇꯝꯗ, ꯏꯆꯥ ꯅꯨꯄꯥꯁꯤ ꯌꯣꯛꯈꯠꯂꯛꯄ ꯃꯇꯝꯗ, ꯅꯨꯄꯤ ꯑꯃꯒꯤ ꯏꯝꯄꯣꯔꯇꯦꯟꯁ, ꯏꯆꯦꯒꯤ ꯏꯝꯄꯣꯔꯇꯦꯟꯁ, ꯏꯆꯟꯒꯤ ꯏꯝꯄꯣꯔꯇꯦꯟꯁ, ꯅꯪꯕꯨ ꯄꯣꯛꯄꯤꯔꯛꯏꯕ ꯏꯃꯥꯒꯤ ꯏꯝꯄꯣꯔꯇꯦꯟꯁ, ꯁꯨꯝꯕ ꯃꯌꯥꯝꯁꯦ ꯑꯉꯥꯡꯁꯤꯗ ꯐꯖꯅ ꯈꯪꯍꯜꯂꯒ ꯑꯉꯥꯡꯁꯤ ꯌꯣꯛꯈꯠꯂꯛꯄ ꯑꯉꯥꯡꯗꯨꯅꯗꯤ ꯀꯩꯗꯧꯉꯩꯗ ꯅꯨꯄꯤ ꯑꯃꯕꯨ ꯗꯤꯁꯔꯦꯁꯄꯦꯛ ꯇꯧꯔꯒ ꯅꯨꯄꯤꯒꯤ ꯃꯐꯝꯗ ꯑꯁꯤꯒꯨꯝꯕ ꯁꯦꯔꯥꯟꯅꯕ ꯃꯤꯠꯌꯦꯡ, ꯑꯗꯨꯗꯨꯒ ꯀꯥꯔꯟ ꯇꯨꯔꯟ ꯇꯧꯒꯦꯅꯗꯤ ꯈꯜꯂꯣꯏꯅ ꯑꯩ ꯈꯟꯖꯩꯀꯣ꯫ ꯑꯗꯣ ꯍꯧꯖꯤꯛ ꯍꯧꯖꯤꯛ ꯊꯣꯛꯏꯕ ꯀ꯭ꯔꯥꯏꯝ ꯃꯌꯥꯝ, ꯃꯅꯤꯄꯨꯔꯗ ꯇꯧꯔꯤꯕ, ꯍꯟꯗꯛꯇꯁꯨ ꯊꯣꯛꯈ꯭ꯔꯤꯕ ꯀ꯭ꯔꯥꯏꯝ, ꯁꯤꯒꯨꯝꯕ ꯇꯧꯔꯤ ꯃꯌꯥꯝꯁꯦ ꯑꯩꯒꯤ ꯁꯥꯏꯠꯇꯒꯤ ꯑꯄꯤꯜ ꯇꯧꯖꯒꯦ꯫ ꯑꯩ ꯁꯤ ꯀꯣꯟꯗꯦꯝ ꯇꯧꯖꯩ, ꯑꯩ ꯁꯤ ꯌꯥꯖꯅꯤꯡꯗꯦ ꯁꯨꯝꯕ ꯃꯌꯥꯝꯁꯦ꯫ ꯑꯗꯨꯒ ꯃꯅꯤꯄꯨꯔ ꯁꯔꯀꯥꯔꯒꯤ ꯃꯥꯏꯀꯩꯗꯒꯤꯁꯨ ꯑꯀꯟꯕ ꯑꯦꯛꯁꯟ ꯂꯧꯕꯤꯗꯨꯅ ꯁꯨꯃꯥꯏꯅ ꯇꯧꯔꯤꯕ ꯁꯨꯝꯕ ꯊꯧꯗꯣꯛꯁꯤꯗ ꯆꯦꯟꯅꯔꯤꯕ ꯃꯌꯥꯝꯁꯦ, they should be hanged till death ꯀꯣ꯫ ꯑꯗꯣ ꯃꯣꯏꯁꯦ ꯑꯃꯔꯣꯝꯗ ꯍꯥꯏꯔꯗꯤ ꯃꯍꯤꯛꯅꯦꯕ, ꯃꯍꯤꯛꯁꯤꯡꯁꯤꯅ ꯁꯟꯇꯣꯔꯛꯇꯅ ꯑꯇꯣꯞꯄ ꯃꯌꯥꯝꯁꯦ ꯁꯤꯗꯁꯨ ꯂꯥꯏꯅꯥꯁꯦ ꯍꯧꯔꯛꯀꯅꯤ꯫ ꯑꯗꯨꯅ ꯃꯣꯏꯁꯦ ꯁꯟꯇꯣꯔꯛꯇ꯭ꯔꯤꯉꯩꯗ ꯃꯣꯏꯁꯤꯗꯤ ꯃꯅꯥ ꯇꯨꯝꯅꯕ ꯃꯨꯊꯠꯈꯤꯕꯅ ꯈ꯭ꯋꯥꯏꯗꯒꯤ ꯐꯕꯅꯦ꯫ ꯃꯤ ꯑꯃꯒꯤ ꯄꯨꯟꯁꯤꯕꯨ ꯂꯩꯈꯥ ꯇꯥꯅ ꯃꯥꯡꯍꯜꯂꯤꯕ ꯃꯣꯏꯕꯨ ꯁꯃꯥꯖ ꯑꯁꯤꯗ ꯀꯩꯗꯧꯕꯒꯤ ꯑꯃꯨꯛ ꯍꯤꯡꯍꯟꯕꯤꯗꯣꯏꯅꯣ? ꯃꯣꯏꯁꯨ ꯂꯩꯈꯥ ꯇꯥꯅ ꯃꯨꯊꯠꯀꯗꯧꯅꯦꯅ ꯑꯩꯒꯤ ꯃꯣꯠꯅꯤꯀꯣ ꯁꯦ, ꯑꯩ ꯁꯨꯃꯥꯏꯅ ꯈꯟꯖꯩ꯫ ꯁꯤꯗꯅꯦ ꯑꯩꯅ ꯍꯥꯏꯖꯒꯦ ꯇꯧꯕ, ꯁꯣꯏꯈꯤꯕ ꯂꯥꯟꯈꯤꯕ ꯌꯥꯎꯔꯒꯁꯨ ꯃꯌꯥꯝ ꯉꯥꯛ꯫ ꯑꯩ ꯚꯤꯗꯤꯑꯣꯁꯦ ꯁꯤ ꯌꯥꯡꯀꯣꯛꯁꯦ ꯑꯗꯨꯝ ꯌꯥꯎ ꯂꯩꯔꯦ ꯇꯧꯔꯤꯁꯦ꯫ ꯆꯥꯛꯇꯒꯤ ꯏꯟꯁꯥꯡꯗꯒꯤ ꯃꯌꯥꯝꯗꯤ ꯊꯣꯡꯕ ꯂꯣꯏ ꯂꯣꯏꯁꯜꯂꯝꯃꯦ ꯆꯥꯊꯣꯏꯅ꯫ ꯑꯩꯈꯣꯏꯒꯤ ꯔꯤꯀꯥꯔꯗꯣꯅꯀꯣ꯫ ꯑꯗꯣ ꯃꯥꯅ ꯏꯟꯁꯥꯡꯁꯦ ꯑꯩꯅ ꯑꯃꯨꯛ ꯈꯤꯇꯪ ꯁꯧꯍꯜꯂꯒ ꯀꯩꯀꯩ ꯋꯥꯠꯄꯅꯣꯅ ꯌꯦꯡꯕꯅꯦ, ꯑꯗꯣ ꯄꯔꯐꯦꯛ ꯑꯣꯏꯔꯝꯃꯦ꯫ ꯃꯥ ꯌꯥꯝ ꯍꯩꯌꯦ ꯊꯣꯡꯕ꯫ ꯑꯗꯣ ꯍꯧꯖꯤꯛ ꯉꯁꯤꯗꯤ ꯑꯩꯈꯣꯏꯒꯤꯁꯦ, ꯑꯩꯁꯦ ꯉꯁꯤ ꯑꯁꯦꯡꯕꯩꯗꯤ ꯕꯖꯥꯔ ꯆꯠꯀꯗꯧꯅꯦꯕ, ꯑꯗꯣ ꯄꯣꯠꯁꯦ ꯂꯩꯕ ꯆꯠꯀꯦ ꯇꯧꯕꯅꯦ, ꯑꯗꯣ ꯑꯩ ꯉꯁꯤ ꯐꯔꯛ ꯇꯥꯗꯅ ꯑꯩ ꯆꯠꯍꯧꯗ꯭ꯔꯦ, ꯍꯌꯦꯡ ꯆꯠꯂꯅꯦꯕꯀꯣ꯫ ꯍꯌꯦꯡ ꯆꯠꯂ ꯄꯣꯠ ꯆꯩ ꯑꯋꯥꯠ ꯑꯄꯥ ꯃꯌꯥꯝꯗꯣ ꯌꯦꯡꯉ ꯂꯩꯔꯨꯔꯅꯤ꯫ ꯉꯁꯤꯒꯤꯗꯤ ꯌꯥꯅ ꯌꯥꯅꯕ ꯑꯗꯨꯝ ꯆꯥꯔꯅꯤ꯫ ꯃꯥꯏꯁꯦ ꯈꯥꯃꯦꯟ ꯑꯁꯤꯟꯕꯅꯦ, ꯔꯧ ꯑꯌꯥꯏꯕꯅꯦ, ꯑꯂꯨꯅꯦ ꯇꯧꯔ ꯊꯣꯡꯕꯅꯦꯕ꯫ ꯃꯥ ꯑꯁ, ꯑꯃꯔꯣꯝꯗ ꯍꯥꯏꯔꯗꯤ ꯌꯥꯝ ꯅꯨꯡꯉꯥꯏꯕ ꯀꯩꯅꯣꯅꯦ꯫ ꯏꯆꯥꯅ ꯁꯨꯃꯥꯏꯅ ꯑꯍꯥꯟꯕ ꯆꯥꯛ ꯊꯣꯡꯕꯅꯦ ꯁꯦ꯫ ꯍꯥꯎꯁꯨ ꯍꯥꯎꯔꯅꯤꯗ꯫ ꯍꯜꯂꯣ ꯃꯌꯥꯝ꯫ ꯍꯜꯂꯣ ꯃꯌꯥꯝ꯫ ꯏꯆꯥꯅ ꯊꯣꯡꯕ ꯏꯟꯁꯥꯡꯗꯣ ꯑꯩꯈꯣꯏ ꯉꯁꯤ ꯐꯥꯔꯁ ꯇꯥꯏꯝ ꯇꯦꯁ ꯇꯧꯗꯣꯏꯔꯥ? ꯑꯁꯤꯒꯤꯗꯣ? ꯑꯁꯤꯒꯤ, ꯑꯗꯨꯒꯤ ꯏꯁꯩꯗꯣ ꯑꯗꯨꯝꯇ ꯂꯥꯞꯊꯣꯛꯍꯜꯂꯣ꯫ ꯁꯤꯒꯤ ꯏꯁꯩꯗꯣ ꯌꯥꯔꯣꯏꯌꯦ꯫ ꯏꯕꯥꯅꯤ ꯍꯥꯟꯅ ꯆꯥꯔꯦꯀꯣ꯫ ꯃꯃꯥꯒ ꯀꯩꯅꯣꯒꯁꯦ ꯆꯥꯃꯤꯟꯅꯕ ꯌꯥꯗ꯭ꯔꯦ꯫ ꯈꯥꯏꯗꯣꯛꯄꯤꯔꯛꯎꯅꯦ꯫ ꯑꯁ, ꯈꯥꯏꯗꯣꯛꯄ ꯍꯥꯏꯁꯦ ꯆꯞ ꯃꯥꯟꯅꯗ꯭ꯔꯣ? ꯑꯦꯔꯥ, ꯅꯣꯏꯗꯤ ꯈꯥꯏꯗꯣꯛꯇ꯭ꯔꯗꯤ ꯅꯐꯝ ꯆꯥꯗꯦ꯫ ꯍꯧꯅꯕꯤꯗꯣ꯫ ꯈꯥꯏꯗꯣꯛꯑꯝꯃꯣ ꯍꯥꯏꯔꯤ꯫ ꯄꯥꯈꯠꯂꯦ ꯃꯣꯏ, ꯑꯩꯈꯣꯏ ꯂꯣꯏ ꯆꯥꯊꯣꯛꯈꯤꯅꯤ꯫ ꯍꯥ? ꯍꯥꯞꯄ ꯌꯥꯔꯣ? ꯑꯩ ꯁꯛꯄꯗꯤ ꯀꯣꯄꯤꯔꯥꯏꯠ ꯇꯧꯔꯣꯏꯗꯕ ꯅꯠꯇ꯭ꯔꯣ? ꯇꯧꯔꯣꯏ꯫ ꯑꯩ ꯈꯣꯟꯁꯤꯗꯤ ꯀꯩꯁꯨ ꯀꯣꯄꯤꯔꯥꯏꯠ ꯇꯧꯔꯣꯏ꯫ All through the town, people on the bus go up and down, up and down. People on the bus go up and down. ꯀꯩꯅꯣ? ꯑꯩꯈꯣꯏ ꯃꯃꯤ ꯄꯣꯛ ꯍꯧꯔꯦ ꯍꯥꯏꯌꯦ꯫ ꯑꯩꯈꯣꯏ ꯃꯃꯤ ꯄꯣꯛꯁꯦ ꯍꯧꯔꯦꯕ꯫ ꯊꯤꯡꯒꯠꯂ ꯂꯩꯔꯦꯕ꯫ ꯄꯩꯁꯥ ꯇꯤꯡꯅꯅꯤ ꯁꯪꯉꯨꯕ꯫ ꯑꯩꯈꯣꯏ ꯔꯤꯀꯥꯔꯗꯣꯅ ꯃꯃꯥꯅ ꯄꯣꯛ ꯍꯧꯔꯦ ꯁꯝ ꯁꯪꯒꯦ ꯍꯥꯏꯔꯒ ꯄꯩꯁꯥ ꯇꯤꯡꯅꯕꯅꯤ ꯁꯪꯉꯨꯅꯨ꯫ ꯇꯜꯂꯤꯀꯣ ꯏꯅꯥꯎ꯫